Channel sina tabiri papuna mapu ikai khupna ba utja baga loinana ngasi sumau sagum marup ahumge khongsat haiba wari duge hom suba saruk pu tuna laksari wari si mayam pun hamuk taminarasi Sujana sum lakpada nongmadi sanabung amada sanjana khara thengnare makoi adugi manakta jangsin tuna makoi wari watai sanare khungang adugi maming sum hangna makoi da hangle aduga san selamba angang sing adusu mana nama tapali nama yauti madu uraga sujana makoi da hanglami inausa seng na hayu nakoi aina hangli basi da sauganu sanjana hasing aduna hangjaraki takpiu tada gari khangning ba aikoi gi famdagi seng na haibiu wado taraga sujana ibungo koi nakoi asi aina ngasai muna yengbada nana nama da panba uina ui masibu kari tauruduna nana singa du pokpadagi oreklibano natraga karamna nakoi gi nana singa du kakribano sengna aingonda takpiu hairaki Sujagi wadu taraga makoina yamna seksina mana akakpa singa du udana ba makokta naga kona na phiya mamamna yetuna thamliba dubu maangna matau karamna khanglibano khanaki makoina sengna haidokani haikibana haidoktaba yadabana hairaki tabiu lamkoiba dada aikoi punamak khunna sigi mini nongma mafami khangudana aikoi gi san pamasida masak matau fajakrabi nupi leisabi ama laktuna aikoi mayamna sayom thoktuna saringai matamda sangsilaki aduga mahangna sumna hairaki na koina sari badu aisu khara sage hairabada aikoina harauna saminari madugi matungda maga aikoiga numit aduma san selminaduna laiminari aduga mana sumna hairaki hayeng soi hakna koigi narakta san senba yaugi na koina saadu khara thoina puro aigi saminasi magi wadu tabda aikoi mayam su harauraduna nongan baga saktu khara hena puraktuna sansen balakle aduga masu ngarang ya dugum aikoi gi nakta lakle masu sansen bayaure asumna numit kayani muk sansen minarabada magi masak matau phajabadu nongmadi khungi han khara na mabu ukhre makoina aikoina sansele bapuna makta hanglakhi nomit khudingi sansen bada yauri balai sabisibu kanagi masano maming na kari kobage makoigi imung adu nipa laitabra asumna hanglabada aikoina sengbadu khumi aikoi wadu taraga ahan sing aduna ngakladuna khungi khulakpada tamle maduda khulakpa aduna sanjan bungda lona laktuna yengle maduda nupi leisabi adugi masak matau phajaba amadi chungphiran chaba magi murti ubada khulakpagi thamoidu ngaukhre mangna sanjan bungda laktuna nupi aduga unaduna wari watai taunaraduna magi nupi atombi oiro haire wadu taraba matungda nupi aduna hairakhi khulakpana aina haiba yabigani haina hana wasakpiu adu oirabadi aihaksu khulakpana haibadu yajage hairaki maduda khulakpana nupi adubu pamanbadagi nupi aduna haiba yagani haina wasakle khulakpana wasakraba matungda nupi aduna sumna hairaki khulakpa nangi khunda lairiba angang punamaksi amadi polakpada ngairiba punamakpusu mana nama kaktuna igonda pigadabani aduga khungi mina siba tarabasu siriba mi singadu mangda phumba matamda ina phumgadabani komsem sabana khungi mi singna tawgadabani hairakhi nubi adugi wado taraga khulakpana hairakhi kari maram laibana no nana angang manaka u hairibana aduga asiba sing adubana phumlamdaida nana tawgadabani hairibana karigino maduda nubi aduna hairakhi aina polakpa angang singe manaka u hairi basina mana nama yaudrabadi khulakpa nangi phamda ayatpa leitanabani mana nama yaudaba mina ningthawoi badi taunadabana
ꯈꯨꯂꯥꯛꯄꯒꯤ ꯅꯤꯡꯊꯧ ꯈꯨꯕꯝꯗ ꯌꯦꯠꯇꯅꯕ ꯍꯥꯏꯖꯕꯅꯤ ꯑꯗꯨꯒ ꯃꯈꯣꯏꯅ ꯁꯤꯔꯕ ꯀꯥꯟꯗ ꯐꯨꯝꯂꯝꯗꯥꯏꯗ ꯑꯩꯅ ꯃꯈꯣꯏꯒꯤ ꯃꯅꯥ ꯅꯥꯝꯃ ꯌꯥꯎꯔꯤꯕꯗꯨ ꯂꯦꯟꯊꯣꯛꯍꯧꯗꯨꯅ ꯂꯥꯏꯔꯝꯂꯦꯟꯗ ꯊꯥꯈꯤꯕ ꯃꯇꯝꯗ ꯃꯅꯥ ꯑꯅꯤꯃꯛ ꯌꯥꯎꯗ꯭ꯔꯕꯗꯤ ꯂꯥꯏꯅ ꯅꯅꯥ ꯌꯥꯎꯗ꯭ꯔꯕꯗꯤ ꯀꯅꯥꯅ ꯀꯔꯤꯒꯤꯗꯃꯛ ꯌꯥꯎꯍꯟꯗ꯭ꯔꯤꯕꯅꯣ ꯍꯪꯂꯛꯄꯗ ꯃꯅꯥ ꯌꯥꯎꯗ꯭ꯔꯕꯅꯤꯅ ꯇꯥꯗꯗꯨꯅ ꯈꯨꯝꯕ ꯉꯝꯂꯔꯣꯏ ꯑꯗꯨꯒꯤꯗꯃꯛ ꯑꯩꯅ ꯐꯨꯝꯕ ꯌꯥꯎꯒꯦ ꯍꯥꯏꯔꯤꯕꯅꯤ ꯍꯥꯏꯔꯛꯈꯤ ꯃꯗꯨꯗ ꯈꯨꯂꯥꯛꯄꯅ ꯍꯔꯥꯎꯅ ꯊꯥꯖꯔꯗꯨꯅ ꯐꯔꯦ ꯍꯥꯏꯅ ꯌꯥꯈꯤ ꯃꯔꯝ ꯑꯁꯤꯗꯒꯤ ꯑꯩꯈꯣꯏꯒꯤ ꯈꯨꯟꯒꯤ ꯑꯉꯥꯡ ꯄꯣꯛꯂꯛꯄ ꯈꯨꯗꯤꯡꯃꯛ ꯅꯥꯁꯤ ꯅꯥꯀꯟ ꯑꯃ ꯀꯛꯂꯤꯕꯅꯤ ꯍꯌꯦꯡ ꯁꯤꯔꯒꯁꯨ ꯂꯩꯍꯧꯔꯤꯕ ꯅꯥꯀꯟ ꯑꯁꯤꯁꯨ ꯀꯛꯀꯗꯧꯔꯤꯕꯅꯤ ꯍꯥꯏꯔꯛꯈꯤ ꯃꯈꯣꯏ ꯃꯌꯥꯝꯒꯤ ꯋꯥꯗꯨ ꯇꯥꯔꯒ ꯁꯨꯖꯥ ꯀꯧꯕ ꯑꯗꯨꯅ ꯈꯜꯂꯤ ꯍꯥꯏꯔꯤꯕꯁꯤꯅꯗꯤ ꯅꯨꯄꯤ ꯑꯗꯨ ꯑꯆꯝꯕ ꯃꯤꯗꯤ ꯅꯠꯇ꯭ꯔꯦ ꯃꯍꯥꯛ ꯁꯣꯏꯗꯅ ꯗꯦꯕ ꯗꯦꯕꯤꯅ ꯃꯌꯥ ꯇꯧꯕ ꯑꯃ ꯅꯠꯇ꯭ꯔꯒ ꯍꯤꯡꯁꯥꯕꯤꯅ ꯃꯌꯥ ꯇꯧꯗꯨꯅ ꯑꯣꯟꯕ ꯑꯃ ꯁꯣꯏꯗꯅ ꯑꯣꯏꯔꯒꯅꯤ ꯈꯟꯗꯨꯅ ꯃꯈꯥ ꯇꯥꯅ ꯍꯪꯂꯛꯈꯤ ꯏꯕꯨꯡ ꯑꯩꯈꯣꯏ ꯅꯈꯣꯏꯅ ꯈꯨꯟ ꯑꯁꯤꯗ ꯀꯔꯤ ꯀꯔꯤꯗꯤ ꯑꯉꯛꯄ ꯊꯧꯗꯣꯛ ꯊꯣꯛꯄ ꯌꯥꯎꯕꯒꯦ ꯃꯗꯨꯗ ꯁꯟꯖꯅꯍꯥꯁꯤꯡ ꯑꯗꯨꯅ ꯍꯥꯏꯔꯛꯈꯤ ꯑꯉꯛꯄ ꯍꯥꯏꯕꯕꯨ ꯅꯤꯡꯊꯧ ꯑꯁꯤꯒꯤ ꯅꯨꯄꯤ ꯑꯍꯨꯝ ꯑꯗꯨ ꯃꯐꯝ ꯈꯪꯗꯅ ꯃꯥꯡꯈ꯭ꯔꯦ ꯑꯩꯈꯣꯏ ꯃꯌꯥꯝꯁꯨ ꯌꯥꯝꯅ ꯉꯛꯅꯈꯤ ꯃꯈꯣꯏ ꯇꯁꯦꯡꯅ ꯁꯤꯈ꯭ꯔꯦ ꯍꯥꯏꯕ ꯈꯪꯗꯦ ꯑꯗꯨꯒ ꯈꯨꯟ ꯑꯁꯤꯁꯨ ꯃꯔꯛ ꯃꯔꯛꯇ ꯅꯥꯏꯇꯣꯝ ꯆꯠꯄ ꯃꯤ ꯑꯃꯠꯇ ꯌꯨꯝꯗ ꯍꯜꯂꯛꯇꯦ ꯑꯗꯨꯒ ꯁꯥ ꯁꯟꯁꯤꯡ ꯑꯁꯤꯁꯨ ꯑꯩꯈꯣꯏꯅ ꯁꯦꯟꯅ ꯍꯦꯛ ꯃꯥꯡꯕ ꯌꯥꯎꯏ ꯃꯈꯣꯏꯒꯤ ꯋꯥꯁꯤꯡ ꯑꯗꯨ ꯇꯥꯔꯒ ꯁꯨꯖꯥꯅ ꯈꯜꯂꯤ ꯁꯣꯏꯗ꯭ꯔꯦ ꯃꯍꯥꯛ ꯑꯁꯤ ꯍꯤꯡꯁꯥꯕꯤꯅ ꯃꯌꯥ ꯇꯧꯗꯨꯅ ꯂꯩꯔꯦ ꯃꯍꯥꯛꯅ ꯃꯇꯧ ꯀꯔꯝꯅ ꯃꯍꯥꯛꯄꯨ ꯍꯥꯠꯀꯗꯒꯦ ꯃꯍꯥꯛꯄꯨ ꯂꯥꯏꯅ ꯍꯥꯠꯄꯗꯤ ꯉꯝꯂꯣꯏꯗꯧꯔꯤ ꯅꯤꯡꯊꯧ ꯑꯁꯤꯕꯨ ꯃꯥꯒꯤ ꯃꯄꯨꯔꯣꯏꯕ ꯑꯣꯏꯗꯨꯅ ꯂꯩꯈꯤꯕꯅ ꯑꯔꯥꯏꯕ ꯅꯠꯇꯦ ꯈꯟꯗꯨꯅ ꯃꯈꯥ ꯇꯥꯅ ꯃꯍꯥꯛ ꯋꯥ ꯑꯃꯠꯇ ꯉꯥꯡꯈꯤꯗ꯭ꯔꯤ ꯁꯟꯖꯅꯍꯥꯁꯤꯡ ꯑꯗꯨꯅ ꯃꯌꯨꯝꯗ ꯍꯟꯈꯤꯕꯗ ꯃꯌꯨꯝꯗ ꯅꯤꯄꯥ ꯑꯃ ꯂꯥꯛꯇꯨꯅ ꯃꯈꯣꯏꯒꯤ ꯃꯅꯥ ꯀꯛꯈꯤꯕꯒꯤ ꯋꯥꯐꯝ ꯍꯪꯉꯤ ꯇꯝꯅꯈꯤ ꯃꯈꯣꯏꯒꯤ ꯑꯍꯟꯁꯤꯡ ꯑꯗꯨ ꯅꯣꯡꯉꯥꯜꯂꯒ ꯁꯟꯖꯟꯐꯝꯗ ꯂꯥꯛꯂꯦ ꯑꯗꯨꯒ ꯁꯨꯖꯥꯒ ꯊꯦꯡꯅꯔꯦ ꯃꯈꯣꯏꯅ ꯁꯨꯖꯥꯗ ꯊꯣꯛꯈꯤꯕ ꯄꯨꯝꯅꯃꯛ ꯇꯝꯖꯔꯦ ꯑꯗꯨꯒ ꯍꯥꯏꯖꯔꯛꯈꯤ ꯀꯔꯤ ꯀꯔꯝ ꯇꯧꯔꯒ ꯃꯁꯤꯕꯨ ꯐꯅꯕ ꯃꯔꯝ ꯈꯪꯕꯤꯕ ꯂꯩꯔꯕꯗꯤ ꯏꯕꯨꯡꯉꯣꯅ ꯈꯔ ꯊꯦꯡꯅꯕꯤꯗꯨꯅ ꯈꯨꯡꯒꯪꯒꯤ ꯑꯋꯥꯕꯁꯤ ꯀꯣꯛꯄꯤꯔꯝꯃꯨ ꯍꯥꯏꯖꯔꯛꯈꯤ ꯃꯈꯣꯏ ꯃꯌꯥꯝꯒꯤ ꯋꯥꯗꯨ ꯇꯥꯔꯒ ꯃꯍꯥꯛꯅ ꯍꯥꯏꯔꯛꯈꯤ ꯏꯄꯥ ꯏꯄꯟꯁꯤꯡꯅ ꯍꯥꯏꯕꯤꯔꯤꯕꯗꯨ ꯌꯥꯝꯅ ꯂꯨꯕ ꯋꯥꯐꯝ ꯑꯃ ꯂꯩꯔꯤ ꯅꯈꯣꯏ ꯈꯨꯟꯒꯤ ꯈꯨꯂꯥꯛꯄ ꯑꯁꯤꯅ ꯑꯩꯈꯣꯏꯅ ꯍꯥꯏꯒꯗꯧꯔꯤꯕ ꯋꯥꯐꯝ ꯑꯁꯤꯕꯨ ꯊꯥꯖꯕꯤꯗꯨꯅ ꯂꯧꯕꯤꯔꯕꯗꯤ ꯐꯩ ꯅꯠꯇ꯭ꯔꯕꯗꯤ ꯃꯥꯒꯤ ꯅꯨꯄꯤꯕꯨ ꯅꯈꯣꯏ ꯃꯌꯥꯝ ꯆꯪꯗꯨꯅ ꯍꯥꯏꯖꯟꯗꯨꯅ ꯃꯥꯡꯍꯟꯅꯕ ꯇꯧꯔꯤꯕꯅꯤ ꯍꯥꯏꯗꯨꯅ ꯃꯤꯌꯥꯝ ꯄꯨꯝꯅꯃꯛ ꯑꯋꯥꯕ ꯇꯥꯔꯕꯗꯤ ꯑꯩꯕꯨꯁꯨ ꯑꯋꯥꯕꯁꯤ ꯇꯥꯒꯗꯧꯔꯤꯕꯅꯤ ꯑꯗꯨꯃꯥꯏꯅꯃꯛ ꯅꯈꯣꯏꯒꯤ ꯈꯨꯂꯥꯛꯄ ꯑꯁꯤꯒꯤ ꯊꯋꯥꯏꯗꯤ ꯑꯩꯅ ꯀꯟꯖꯅꯤꯡꯉꯤ ꯀꯔꯤ ꯀꯔꯝ ꯇꯧꯔꯒ ꯃꯥꯒꯤ ꯄꯨꯟꯁꯤ ꯑꯁꯤ ꯀꯟꯕ ꯉꯝꯒꯗꯒꯦ ꯍꯥꯏꯕꯗꯨ ꯅꯤꯡꯊꯧ ꯑꯁꯤꯒ ꯃꯌꯥꯝꯒ ꯂꯣꯟꯅ ꯇꯥꯟꯅꯕꯤꯌꯨ ꯃꯗꯨꯗ ꯅꯤꯡꯊꯧ ꯑꯁꯤꯅ ꯃꯌꯥꯝꯅ ꯍꯥꯏꯔꯤꯕꯗꯨ ꯊꯥꯖꯕꯤꯗꯨꯅ ꯀꯔꯤ ꯀꯔꯝ ꯇꯧꯁꯤꯒꯦ ꯍꯥꯏꯅ ꯈꯟꯅꯕ ꯌꯥꯔꯕꯗꯤ ꯑꯩꯅ ꯃꯌꯥꯝ ꯑꯃꯁꯨꯡ ꯅꯈꯣꯏꯒꯤ ꯅꯤꯡꯊꯧꯒꯤ ꯑꯋꯥꯕ ꯀꯣꯛꯅꯕ ꯋꯥ ꯇꯥꯅꯕ ꯌꯥꯒꯅꯤ ꯍꯥꯏꯔꯛꯈꯤ ꯃꯍꯥꯛꯀꯤ ꯋꯥꯗꯨ ꯇꯥꯔꯒ ꯈꯨꯟꯒꯤ ꯑꯍꯟꯁꯤꯡ ꯑꯗꯨꯅ ꯋꯥ ꯈꯟꯅꯔꯛꯈꯤ ꯑꯩꯈꯣꯏ ꯈꯔ ꯑꯍꯟ ꯑꯣꯏꯕꯁꯤꯡ ꯆꯪꯗꯨꯅ ꯈꯨꯂꯥꯛꯄꯒꯤ ꯃꯐꯝꯗ ꯋꯥꯐꯝ ꯑꯁꯤ ꯍꯧꯗꯣꯛꯂꯨꯁꯤ ꯃꯗꯨ ꯅꯠꯇ꯭ꯔꯕꯗꯤ ꯅꯤꯡꯊꯧ ꯑꯁꯤꯅ ꯃꯥꯒꯤ ꯅꯨꯄꯤ ꯑꯇꯣꯝꯕꯤ ꯑꯁꯤꯒꯤ ꯃꯋꯥꯗ ꯂꯧꯗꯨꯅ ꯂꯩꯈꯤꯕꯅ ꯈꯨꯡꯒꯪ ꯑꯁꯤꯒꯤ ꯃꯤ ꯁꯥ ꯁꯟ ꯄꯨꯝꯅꯃꯛ ꯅꯣꯡꯃ ꯅꯣꯡꯃꯒꯤ ꯃꯥꯡꯁꯤꯜꯂꯛꯇꯨꯅ ꯑꯋꯥꯕ ꯑꯣꯏꯔꯦ ꯑꯗꯨꯅ ꯑꯩꯈꯣꯏꯅ ꯃꯥꯒꯤ ꯃꯐꯝꯗ ꯆꯪꯗꯨꯅ ꯍꯥꯏꯖꯕꯗ ꯃꯥꯅ ꯂꯧꯕꯤꯗ꯭ꯔꯕꯗꯤ ꯑꯩꯈꯣꯏ ꯄꯨꯝꯅꯃꯛ ꯈꯨꯟ ꯑꯁꯤ ꯊꯥꯗꯣꯛꯇꯨꯅ ꯆꯠꯂꯁꯤ ꯍꯥꯏꯅ ꯋꯥꯔꯦꯞ ꯂꯧꯈꯤ ꯃꯁꯤꯒꯤ ꯃꯇꯨꯡꯗ ꯃꯈꯣꯏ ꯑꯍꯟ ꯈꯔꯅ ꯈꯨꯂꯥꯛꯄꯕꯨ ꯑꯔꯨꯕ ꯈꯨꯟꯒꯤ ꯋꯥꯐꯝ ꯈꯔ ꯈꯟꯅꯗꯕ ꯌꯥꯗ꯭ꯔꯦ ꯑꯗꯨꯅ ꯁꯟꯖꯟꯐꯝꯗ ꯂꯦꯡꯕꯤꯔꯛꯅꯕ ꯅꯤꯄꯥ ꯈꯔ ꯊꯥꯔꯗꯨꯅ ꯈꯨꯂꯥꯛꯄꯕꯨ ꯀꯧꯍꯟꯈꯤ ꯃꯈꯣꯏꯒꯤ ꯈꯨꯂꯥꯛꯄꯗꯨ ꯂꯥꯛꯂꯕꯗ ꯑꯍꯟꯁꯤꯡ ꯑꯗꯨꯕꯨ ꯌꯦꯡꯂꯒ ꯑꯍꯟꯁꯤꯡ ꯑꯗꯨꯅ ꯑꯁꯨꯝꯅ ꯍꯥꯏꯖꯔꯛꯈꯤ ꯑꯩꯈꯣꯏꯒꯤ ꯅꯨꯡꯁꯤꯖꯔꯕ ꯈꯨꯂꯥꯛꯄ ꯅꯤꯡꯊꯧ ꯅꯐꯝꯗ ꯅꯅꯥꯏ ꯑꯩꯈꯣꯏꯅ ꯀꯔꯤꯒꯨꯝꯕ ꯈꯔꯗꯪ ꯐꯣꯡꯗꯣꯛꯆꯒꯦ ꯈꯨꯂꯥꯛꯄ ꯅꯤꯡꯊꯧꯅ ꯑꯩꯈꯣꯏꯕꯨ ꯂꯥꯟꯅ ꯈꯟꯕꯤꯒꯅꯨ ꯑꯩꯈꯣꯏꯅ ꯍꯥꯏꯖꯒꯗꯧꯔꯤꯕ ꯑꯁꯤ ꯈꯨꯂꯥꯛꯄ ꯅꯤꯡꯊꯧ ꯑꯃꯗꯤ ꯑꯩꯈꯣꯏꯒꯤ ꯈꯨꯟꯒꯤ ꯌꯥꯏꯐꯅꯕꯅꯤ ꯂꯥꯜꯂꯕꯁꯨ ꯑꯩꯈꯣꯏꯕꯨ ꯉꯥꯛꯄꯤꯌꯨ ꯈꯨꯟꯒꯤ ꯃꯤꯁꯤꯡ ꯑꯗꯨꯅ ꯍꯥꯏꯔꯤꯕ ꯋꯥꯐꯝ ꯑꯗꯨ ꯃꯨꯟꯅ ꯇꯥꯔꯒ ꯅꯤꯡꯊꯧ ꯑꯗꯨꯅ ꯍꯥꯏꯔꯛꯈꯤ ꯈꯨꯟꯒꯤ ꯑꯍꯟꯁꯤꯡꯅ ꯇꯥꯛꯄꯤꯅꯤꯡꯕ ꯋꯥꯐꯝꯗꯨ ꯑꯩꯉꯣꯟꯗ ꯇꯥꯛꯄꯤꯌꯨ
ꯃꯗꯨꯗ ꯑꯩꯅ ꯀꯔꯤꯁꯨ ꯁꯤꯡꯅꯕ ꯂꯩꯇꯦ꯫ ꯇꯥꯛꯄꯤꯅꯤꯡꯂꯤꯕ ꯋꯥꯐꯝ ꯑꯗꯨ ꯑꯩꯒꯤ ꯑꯃꯗꯤ ꯈꯨꯟꯒꯤ ꯌꯥꯏꯐꯅꯕꯅꯤ ꯍꯥꯏꯔꯕꯗꯤ ꯑꯩꯒꯤ ꯏꯐꯝꯗ ꯁꯤꯡꯅꯕ ꯀꯔꯤꯁꯨ ꯂꯩꯖꯗꯦ ꯍꯥꯏꯔꯛꯈꯤ꯫ ꯈꯨꯂꯥꯛꯄꯒꯤ ꯋꯥꯗꯨ ꯇꯥꯔꯒ ꯑꯍꯟꯁꯤꯡ ꯑꯗꯨꯅ ꯍꯥꯏꯔꯛꯈꯤ, ꯈꯨꯂꯥꯛꯄ ꯅꯤꯡꯊꯧ, ꯏꯕꯨꯡꯉꯣꯒꯤ ꯅꯨꯄꯤ ꯑꯇꯣꯝꯕꯤ ꯑꯁꯤ ꯑꯩꯈꯣꯏ ꯈ꯭ꯋꯥꯏꯅ ꯆꯤꯡꯅꯩ꯫ ꯃꯍꯥꯛ ꯀꯅꯥꯒꯤ ꯃꯆꯥꯅꯣ, ꯀꯔꯤ ꯁꯥꯒꯩꯅꯣ ꯍꯥꯏꯕꯁꯨ ꯈꯪꯗꯦ꯫ ꯃꯍꯥꯛ ꯁꯟꯖꯟꯐꯝ ꯑꯁꯤꯗ ꯁꯟꯖꯟ ꯅꯍꯥꯒꯤ ꯃꯔꯛꯇ ꯆꯪꯗꯨꯅ ꯂꯩꯕꯗꯒꯤ ꯏꯕꯨꯡꯉꯣꯅ ꯃꯥꯕꯨ ꯄꯥꯝꯕꯤꯗꯨꯅ ꯈꯨꯂꯥꯛꯄꯒꯤ ꯅꯨꯄꯤ ꯑꯣꯏꯈꯤꯕ ꯅꯠꯇ꯭ꯔꯥ? ꯃꯍꯥꯛ ꯍꯦꯛ ꯈꯨꯂꯥꯛꯄꯤ ꯑꯣꯏꯈꯤꯕꯗꯒꯤ ꯑꯩꯈꯣꯏꯒꯤ ꯈꯨꯟꯒꯤ ꯁꯥ ꯁꯟ ꯑꯃꯗꯤ ꯅꯥꯏꯇꯣꯝ ꯆꯠꯄ ꯃꯤ ꯐꯥꯎꯕ ꯅꯣꯡꯃ ꯅꯣꯡꯃꯒꯤ ꯃꯥꯡꯁꯤꯜꯂꯛꯇꯨꯅ ꯈꯨꯡꯒꯪ ꯑꯁꯤ ꯑꯋꯥꯕ ꯑꯣꯏꯅꯔꯕꯅꯤ꯫ ꯑꯗꯨꯅ ꯈꯨꯂꯥꯛꯄꯅ ꯋꯥꯈꯜ ꯇꯧꯕꯤꯗꯨꯅ ꯃꯥꯒꯤ ꯃꯔꯝꯗ ꯊꯤꯖꯤꯟꯕꯤꯅꯕ ꯑꯩꯈꯣꯏꯅ ꯍꯥꯏꯖꯔꯤꯕꯅꯤ ꯍꯥꯏꯔꯛꯈꯤ꯫ ꯃꯌꯥꯝꯒꯤ ꯋꯥꯐꯝꯗꯨ ꯇꯥꯔꯒ ꯈꯨꯂꯥꯛꯄ ꯑꯗꯨꯅ ꯈꯜꯂꯤ, ꯃꯈꯣꯏ ꯃꯌꯥꯝꯅ ꯍꯥꯏꯔꯤꯕꯁꯤ ꯑꯩꯁꯨ ꯁꯤꯡꯅꯕ ꯀꯨꯏꯔꯕꯅꯤ, ꯑꯗꯨꯗꯤ ꯀꯔꯝ ꯇꯧꯒꯅꯤ ꯈꯟꯅꯔꯛꯂꯦ꯫ ꯈꯨꯂꯥꯛꯄꯒꯤ ꯋꯥꯐꯝꯗꯨ ꯇꯥꯔꯒ ꯑꯍꯟꯁꯤꯡ ꯑꯗꯨꯅ, ꯈꯨꯂꯥꯛꯄꯕꯨ ꯑꯩꯈꯣꯏꯅ ꯍꯥꯏꯖꯔꯤꯕꯁꯤꯗ ꯆꯤꯡꯅꯕꯤꯕ ꯂꯩꯇ꯭ꯔꯕꯗꯤ ꯂꯥꯡꯐꯩ ꯆꯠꯄ ꯅꯤꯄꯥ ꯑꯃ ꯂꯩꯔꯤꯕꯁꯤꯒ ꯋꯥ ꯇꯥꯟꯅꯔꯁꯤ꯫ ꯈꯨꯂꯥꯛꯄꯅ ꯁꯨꯖꯥꯕꯨ ꯀꯧꯁꯤꯜꯂꯗꯨꯅ ꯍꯥꯏꯔꯛꯈꯤ, ꯏꯕꯨꯡꯉꯣ, ꯅꯍꯥꯛꯇꯤ ꯌꯥꯝꯅ ꯈꯪꯕ ꯃꯤꯅꯤ, ꯑꯗꯨꯅ ꯃꯥꯕꯨ ꯃꯇꯧ ꯀꯔꯝꯅ ꯍꯥꯠꯀꯗꯒꯦ? ꯈꯨꯂꯥꯛꯄꯒꯤ ꯋꯥꯗꯨ ꯇꯥꯔꯒ ꯁꯨꯖꯥꯅ ꯍꯥꯏꯔꯛꯈꯤ, ꯏꯅꯤꯡꯊꯧ ꯏꯕꯨꯡꯉꯣ, ꯃꯍꯥꯛꯄꯨ ꯐꯣꯡꯅ ꯍꯥꯠꯄ ꯇꯥꯔꯕꯗꯤ ꯃꯍꯥꯛꯀꯤ ꯁꯛꯇꯤꯅ ꯃꯤꯌꯥꯝ ꯑꯁꯤꯅ ꯃꯥꯕꯨ ꯐꯥꯕ ꯉꯝꯍꯧꯗ꯭ꯔꯕꯗꯤ ꯑꯐꯕ ꯇꯥꯔꯔꯣꯏ꯫ ꯑꯗꯨꯅ ꯅꯤꯡꯊꯧꯅ ꯃꯥꯕꯨ ꯇꯨꯝꯕ ꯃꯇꯝꯗ ꯈꯔ ꯀꯨꯞꯅ ꯁꯦꯟꯅꯕꯤꯕ ꯇꯥꯔꯦ꯫ ꯆꯨꯝꯃꯤ ꯍꯥꯏꯕ ꯈꯪꯂꯕ ꯃꯇꯨꯡꯗ ꯃꯥꯕꯨ ꯍꯥꯠꯅꯕ ꯇꯧꯁꯤ ꯍꯥꯏꯔꯛꯈꯤ꯫ ꯃꯥꯒꯤ ꯋꯥꯗꯨ ꯇꯥꯔꯒ ꯅꯤꯡꯊꯧ ꯑꯗꯨꯅ ꯃꯇꯧ ꯀꯔꯝꯅ ꯃꯥꯕꯨ ꯍꯤꯡꯆꯥꯕꯤꯅꯤ ꯈꯪꯒꯗꯣꯔꯤꯕꯅꯣ ꯍꯪꯂꯛꯈꯤ꯫ ꯃꯗꯨꯗ ꯁꯨꯖꯥꯅ ꯍꯥꯏꯔꯛꯈꯤ, ꯏꯅꯤꯡꯊꯧꯅ ꯃꯥꯒ ꯇꯨꯝꯃꯤꯟꯅꯕ ꯃꯇꯝꯗ ꯃꯥꯅ ꯅꯨꯡꯉꯥꯏꯅ ꯇꯨꯝꯊꯈꯤꯕ ꯃꯇꯝ ꯑꯗꯨꯗ ꯃꯥꯒꯤ ꯃꯔꯩ ꯑꯗꯨ ꯁꯥꯡꯅ ꯊꯤꯟꯗꯣꯔꯛꯀꯅꯤ, ꯃꯥꯒꯤ ꯁꯛꯐꯝꯗꯨ ꯍꯥꯟꯅꯒꯤ ꯃꯑꯣꯡꯗꯒꯤ ꯀꯥꯏꯔꯛꯀꯅꯤ꯫ ꯃꯗꯨ ꯑꯣꯏꯔꯕꯗꯤ ꯃꯍꯥꯛ ꯍꯤꯡꯆꯥꯕꯤꯅꯤ ꯍꯥꯏꯕꯗꯨ ꯈꯪꯕꯤꯔꯣ ꯍꯥꯏꯔꯛꯈꯤ꯫ ꯅꯤꯡꯊꯧ ꯑꯗꯨ ꯑꯁꯨꯝ ꯆꯤꯡꯅꯕ ꯍꯦꯟꯒꯠꯂꯛꯈꯤ꯫ ꯃꯥꯅ ꯍꯥꯏꯔꯤꯕꯁꯤ ꯆꯨꯝꯕ ꯇꯥꯔꯦ, ꯅꯍꯥꯟ ꯃꯈꯩ ꯃꯥꯒ ꯄꯨꯟꯅ ꯇꯨꯝꯃꯤꯟꯅꯁꯤ ꯌꯥꯗ꯭ꯔꯤꯕꯁꯤ ꯃꯥꯒꯤ ꯑꯁꯤꯒꯨꯝꯕ ꯑꯃ ꯂꯩꯕꯅ ꯑꯣꯏꯕ ꯇꯥꯔꯦ ꯈꯟꯗꯨꯅ ꯂꯩꯈ꯭ꯔꯦ꯫ ꯐꯔꯦ, ꯑꯩꯍꯥꯛ ꯌꯦꯡꯂꯒꯦ ꯍꯥꯏꯔꯝꯂꯒ ꯅꯤꯡꯊꯧ ꯑꯗꯨ ꯃꯊ꯭ꯋꯥꯏ ꯅꯨꯡꯉꯥꯏꯇꯅ ꯆꯠꯈ꯭ꯔꯦ꯫ ꯃꯍꯥꯛꯅ ꯃꯌꯨꯝ ꯌꯧꯔꯕꯗ ꯀꯔꯤꯁꯨ ꯍꯥꯏꯗꯅ ꯇꯨꯃꯤꯟꯅ ꯃꯥꯒꯤ ꯇꯧꯐꯝ ꯊꯣꯛꯄ ꯊꯕꯛ ꯇꯧꯗꯨꯅ ꯂꯩꯈ꯭ꯔꯦ꯫ ꯅꯨꯃꯤꯠ ꯑꯗꯨꯒꯤ ꯅꯨꯃꯤꯗꯥꯡꯗ ꯅꯤꯡꯊꯧ ꯑꯁꯤꯅ ꯃꯥꯅ ꯇꯨꯝꯂꯝꯒꯅꯤ ꯍꯥꯏꯕ ꯃꯇꯝ ꯑꯗꯨꯗ ꯃꯥꯅ ꯆꯪꯈꯤꯗꯨꯅ ꯌꯦꯡꯂꯦ꯫ ꯍꯤꯡꯆꯥꯕꯤ ꯑꯗꯨꯅ ꯅꯨꯡꯉꯥꯏꯅ ꯏꯁꯤ ꯁꯤꯅ ꯇꯨꯝꯗꯨꯅ ꯂꯩꯔꯝꯃꯤ꯫ ꯃꯍꯥꯛꯀꯤ ꯃꯔꯩ ꯑꯗꯨ ꯌꯥꯝꯅ ꯁꯥꯡꯅ ꯊꯤꯟꯗꯣꯛꯂꯝꯃꯤ꯫ ꯃꯗꯨ ꯎꯔꯒ ꯅꯤꯡꯊꯧ ꯑꯗꯨ ꯌꯥꯝꯅ ꯀꯤꯔꯝꯃꯤ, ꯑꯗꯨꯒ ꯃꯌꯥꯁꯤꯡ ꯑꯗꯨꯁꯨ ꯀ꯭ꯔꯛ ꯀ꯭ꯔꯛ ꯂꯥꯎꯅ ꯆꯤꯛꯂꯝꯃꯤ꯫ ꯃꯥꯒꯤ ꯃꯥꯏꯊꯣꯡ ꯑꯗꯨꯁꯨ ꯑꯀꯤꯕꯒꯤ ꯃꯁꯛ ꯑꯣꯏꯅ ꯎꯈꯤ꯫ ꯃꯗꯨ ꯎꯕꯗ ꯅꯤꯡꯊꯧ ꯑꯗꯨꯅ ꯑꯩꯍꯥꯛ ꯁꯤꯔꯝꯒꯅꯤꯗ ꯈꯜꯂꯛꯈꯤ꯫ ꯅꯣꯡꯉꯥꯜꯂꯕꯗ ꯅꯤꯡꯊꯧ ꯑꯗꯨ ꯁꯟꯁꯦꯟꯐꯝꯗ ꯂꯥꯛꯈꯤ꯫ ꯃꯥꯅ ꯑꯉꯥꯡ ꯃꯌꯥꯝꯒ ꯂꯩꯃꯤꯟꯅꯔꯤꯕ ꯁꯨꯖꯥꯕꯨ ꯌꯦꯡꯂꯗꯨꯅ ꯍꯥꯏꯔꯛꯈꯤ, ꯏꯕꯨꯡꯉꯣ, ꯅꯍꯥꯛꯅ ꯍꯥꯏꯕ ꯑꯗꯨꯃꯛ ꯇꯧꯔꯦ, ꯃꯍꯥꯛ ꯍꯤꯡꯆꯥꯕꯤꯅꯤ ꯍꯥꯏꯕꯁꯤ ꯁꯣꯏꯗ꯭ꯔꯦ꯫ ꯀꯔꯝ ꯇꯧꯁꯤꯒꯦ, ꯑꯩꯒꯤ ꯊꯋꯥꯏꯕꯨ ꯈꯔ ꯀꯟꯕꯤꯌꯨ ꯍꯥꯏꯔꯛꯈꯤ꯫ ꯁꯨꯖꯥꯅ ꯈꯜꯂꯤ, ꯃꯍꯥꯛꯄꯨ ꯎꯇꯣꯡ ꯑꯃꯒꯤ ꯃꯈꯨꯟꯗ ꯂꯤꯠꯍꯟꯕꯁꯨ ꯌꯥꯏ, ꯑꯗꯨꯕꯨ ꯃꯥꯅ ꯁꯤꯅꯤꯡꯗꯕꯅꯤꯅ ꯂꯝ ꯍꯦꯜꯂꯛꯀꯅꯤ, ꯃꯤꯌꯥꯝꯁꯤ ꯈꯔꯗꯤ ꯁꯣꯛꯂꯒꯅꯤ꯫ ꯑꯗꯨ ꯑꯣꯏꯔꯕꯗꯤ ꯃꯍꯥꯛꯅ ꯇꯤꯡꯊꯣꯛꯂꯤꯕ ꯃꯔꯩ ꯑꯗꯨꯗ ꯌꯣꯠꯆꯩ ꯑꯇꯨꯝꯕ ꯑꯃ ꯃꯩ ꯏꯛꯂꯒ ꯃꯔꯩ ꯑꯗꯨ ꯊꯤꯜꯂꯒꯦ, ꯑꯗꯨꯒ ꯃꯃꯤꯠ ꯑꯅꯤ ꯑꯁꯤꯁꯨ ꯌꯣꯠꯆꯩ ꯑꯁꯥꯕꯅ ꯊꯤꯟꯗꯨꯅ ꯇꯥꯡꯍꯜꯂꯕꯗꯤ ꯃꯃꯤꯠ ꯎꯗ꯭ꯔꯕꯗꯤ ꯃꯍꯥꯛ ꯁꯤꯈ꯭ꯔꯒꯅꯤ ꯍꯥꯏꯅ ꯈꯟꯗꯨꯅ ꯅꯤꯡꯊꯧꯗ ꯍꯥꯏꯔꯛꯈꯤ꯫ ꯏꯅꯤꯡꯊꯧ ꯏꯕꯨꯡꯉꯣ, ꯅꯤꯄꯥ ꯑꯍꯨꯝꯗꯪ ꯌꯣꯠꯆꯩ ꯑꯆꯨꯝꯕ ꯑꯍꯨꯝꯗꯪ ꯃꯩ ꯉꯥꯡꯅ ꯏꯛꯇꯨꯅ ꯊꯝꯕꯤꯌꯨ꯫ ꯏꯅꯤꯡꯊꯧꯅ ꯉꯁꯤꯗꯤ ꯃꯥꯅ ꯄꯥꯝꯕ ꯌꯦꯟꯁꯥꯡ ꯑꯃ ꯊꯣꯡꯗꯨꯅ ꯃꯕꯨꯛ ꯊꯟꯅ ꯄꯤꯖꯔꯒ ꯃꯥꯅ ꯅꯨꯡꯉꯥꯏꯅ ꯇꯨꯝꯊꯈꯤꯕ ꯃꯇꯝꯗ ꯌꯦꯡꯕꯤꯔꯣ꯫ ꯃꯔꯩ ꯑꯗꯨ ꯁꯥꯡꯅ ꯊꯤꯟꯗꯣꯛꯇꯨꯅ ꯂꯩꯔꯝꯕ ꯇꯥꯔꯕꯗꯤ ꯃꯩ ꯏꯛꯂꯕ ꯌꯣꯠꯆꯩ ꯑꯇꯨꯝꯕ ꯑꯗꯨꯅ ꯍꯦꯟꯗꯣꯔꯛꯂꯤꯕ ꯃꯔꯩ ꯑꯗꯨꯗ ꯂꯦꯡꯉꯨ, ꯑꯗꯨꯒ ꯅꯤꯄꯥ ꯑꯅꯤꯅ ꯑꯁꯥꯕ ꯌꯣꯠꯆꯩ ꯑꯃꯃꯝ ꯄꯥꯏꯔꯒ ꯃꯇꯝ ꯑꯃꯠꯇꯗ ꯃꯃꯤꯠ ꯑꯅꯤꯗꯨꯗ ꯁꯣꯏꯍꯟꯗꯅꯕ ꯊꯤꯜꯂꯨ, ꯑꯗꯨ ꯑꯣꯏꯔꯕꯗꯤ ꯃꯥꯕꯨ ꯍꯥꯠꯄ ꯉꯝꯒꯅꯤ ꯍꯥꯏꯔꯛꯈꯤ꯫ ꯃꯥꯒꯤ ꯋꯥꯗꯨ ꯇꯥꯔꯒ ꯅꯤꯡꯊꯧ ꯑꯗꯨ ꯃꯄꯨꯛꯅꯤꯡꯗꯨ ꯍꯔꯥꯎꯔꯦ꯫ ꯃꯍꯥꯛꯅ ꯐꯔꯦ, ꯑꯗꯨꯃꯛ ꯇꯧꯔꯒꯦ ꯍꯥꯏꯔꯗꯨꯅ ꯅꯨꯃꯤꯠ ꯑꯗꯨꯒꯤ ꯅꯨꯃꯤꯗꯥꯡ ꯑꯗꯨꯗ ꯅꯤꯡꯊꯧ ꯑꯗꯨꯅ ꯃꯥꯒꯤ ꯅꯨꯄꯤ ꯌꯦꯡꯂꯒ ꯍꯥꯏꯔꯛꯈꯤ, ꯏꯕꯦꯝꯃ,
ngasi di kari thongduna chaningbagi nangna apamba yansang amatang hayudana nahan makaisu nangbu aina ahawba amata pijaba ngamdi ngasi di nangna pamba yansang amatang pijarage khalibani magi nipa adugi wadu taraga nupi aduna harauraduna hairakhi adu erabadi ngasi di oksa thongmadu chaningi magi nipa aduna hairakhi kaya yamnabu chajaba ngamgadagene ibungona pijabirabadi okpum ama soidana chathokpige hairakhi fare fare nangnabu chaba ngamgani hairabadi okpum ama thongba taredana adubu khungi ok semnaba mi ahumgidi chanaba khara khau adaidi nangna chaba ngamnaba chajaro nangna aigida lairakpadagi ahawba amata pijabidri charabasu nabuk thalamgani haiba thajadre hairaga ningthau aduna khungi masa phabani pani kauraduna ok ama halanduna semhale aduga makoi ahum chanaba khara khaidokduna tongana thongle aduga lehoriba sa sing aduna tongana loinamak thongle aduga nomit adugi saksu khara yamna ningthina thonghale nupi adugu phajana phamaladuna a thongba patra aduga chaka loina magi mamangda thambiduna ningthau aduna hairakhi aikoi homdi tongana charage nangdi aina thamlamliba chagen sangsing asi ngamna ba charo sakti oktrabasu sapudagi lakthoklaga charo hairaga isingna singba punamak thambiram laga mahak makoi aniga chaminarurage hairaga tholakhi maduda hingsabi aduna ok thongbadu ubada matin taba makai chaningbagi mawong tawi mana thamlamliba chagen sangsing adu amata lemdana loina chathokre magani pana sanglaktuna yengbada amata leiramdraba aduda hanglakhi chagen sang adu oktrabra aide nangna adu yamna chagani haiba khangludabadagi ok samapum adu maktada thongkhre hayeng mukti ani thonglage nak chak chabloirabanina tungge hairabasu tumlo aikoi hom chak amukta chaminarukhige hairakhi aduga mahangna yosai atumba humdu maida phajana ikladuna thamki hingsabi adudi numit aduda phajana sakhibana mahak phamungda changduna tumba haukhre ma nungaina tumduna nakhokre matam aduda ningthauduna changlaktuna yengbada hingsabi adu marai adu sangna thindoktuna leirambadu thengnare maduda khungi akanba nipa singduga loinena magi yosai asaba mamam painaraga changlaktuna hingsabi na thindora iba marai aduda amana thinduna lenglaga thamle ani amana mamit ani duda yosai asaba na thinbada hingsabi du khangladuna kanna songlakhi mana mafam khangdana lawraduna songkhalakpa duda makhoi du kinaraduna mapanda senthoknarakhi maduda hingsabi aduna lawrakhi ho mapa ai hak lankhre aina tawrubana aina phangbani ai hak hingsabini nahan makai aina nangi mangnaba tawduna leikhre aigi matam oiragle hairaga hingsabi mamit amasung marai asaba yosaina kanna lengkhibadagi poktuna hingsabi khangpham khangdana tharo olam laga hingsabi shire maki asiba moti adu yengbada angakpa akibagi masak oikhre maduda ningthau aduna mi tharaduna sujabu kaholuduna lairiba hingsabi asiba hakchang adubu kadaida losingadage takpiyo haijarakhi ningthaugi wadu taraga sujana khungi mi singda hingsabi lamna puduna phumjankhi ningthau aduna tawramliba punamaktu khalluraga mahak yamna kikhi mana khankhi aigi nupi angang punamak mana chathokhiba oiramlagani matam khara kuitharaglavadi aibo mana chathokhigani khaluraga mahak yamna kirakle mana khungi miyam adugi mamangda asumna hairakhi tabiyu praja punamak aina khunasigi khulakpa oiba matik chadre aduna maram asibu muna khangba lam koiba isani pa asida aikhoigi khungi ningthau khulakpa haplasi aigi leijariba law ingkol sanalopa punamak mangonda kathokseraki mayamda masida yabiyu haijarakhi magi wadu taraga praja singaduna
ꯃꯗꯨꯗꯤ ꯌꯥꯝꯅ ꯐꯕ ꯋꯥꯐꯝꯅꯤ ꯈꯟꯅꯗꯨꯅ ꯁꯨꯖꯥꯕꯨ ꯈꯨꯟ ꯑꯗꯨꯒꯤ ꯈꯨꯜꯂꯥꯛꯄ ꯅꯤꯡꯊꯧ ꯑꯣꯏꯕꯤꯔꯣ, ꯑꯃꯨꯛ ꯍꯟꯅ ꯆꯠꯄꯤꯈ꯭ꯔꯒꯅꯨ ꯍꯥꯏꯖꯔꯛꯈꯤ꯫ ꯃꯗꯨꯗ ꯁꯨꯖꯥꯅ ꯃꯌꯥꯝꯒꯤ ꯃꯐꯝꯗ ꯍꯥꯏꯖꯔꯛꯈꯤ, ꯄ꯭ꯔꯖꯥ ꯃꯤꯌꯥꯝꯅ ꯇꯥꯛꯄꯤꯔꯤꯕꯗꯨ ꯑꯩꯒꯤꯗꯤ ꯂꯥꯏꯕꯛ ꯐꯕꯅꯤ, ꯑꯗꯨꯕꯨ ꯑꯩꯗꯤ ꯃꯐꯝ ꯑꯁꯤꯗ ꯅꯤꯡꯊꯧ ꯑꯣꯏꯗꯨꯅ ꯂꯩꯊꯣꯛꯄ ꯌꯥꯗꯦ꯫ ꯑꯩꯈꯣꯏ ꯃꯔꯨꯞ ꯑꯍꯨꯝ ꯂꯥꯡꯄꯩ ꯆꯠꯇꯨꯅ ꯏꯍꯩ ꯏꯁꯤꯡ ꯈꯔ ꯇꯝꯂꯨꯁꯤ ꯍꯥꯏꯗꯨꯅ ꯂꯥꯛꯆꯕꯅꯤ, ꯑꯗꯨꯕꯨ ꯑꯩꯈꯣꯏꯅ ꯑꯁꯨꯝ ꯃꯊꯪ ꯃꯊꯪ ꯂꯥꯟꯊꯣꯛꯇꯨꯅ ꯂꯥꯛꯆꯕꯗ ꯅꯣꯡꯃ ꯂꯝꯕꯤ ꯂꯝꯂꯣꯡ ꯑꯍꯨꯝ ꯐꯥꯡꯕ ꯑꯃ ꯊꯦꯡꯅꯔꯗꯨꯅ ꯃꯐꯝ ꯑꯗꯨꯗ ꯑꯩꯈꯣꯏ ꯑꯍꯨꯝꯒꯤ ꯎ ꯄꯥꯝꯕꯤ ꯑꯃꯃꯝ ꯊꯥꯅꯔꯒ ꯃꯥꯅ ꯄꯥꯝꯕ ꯂꯝꯕꯤꯗ ꯌꯦꯡꯅꯗꯨꯅ ꯂꯥꯛꯅꯈꯤ꯫ ꯑꯩꯅ ꯅꯣꯡꯄꯣꯛ ꯊꯪꯕ ꯂꯝꯕꯤ ꯑꯁꯤ ꯄꯥꯝꯗꯨꯅ ꯂꯥꯛꯆꯈꯤꯕꯅꯤ, ꯃꯔꯨꯞ ꯑꯃꯅ ꯅꯣꯡꯆꯨꯞ ꯊꯪꯕ ꯂꯝꯕꯤꯗ ꯆꯠꯈ꯭ꯔꯦ, ꯑꯗꯨꯒ ꯑꯩꯈꯣꯏ ꯑꯍꯨꯝꯒꯤ ꯂꯨꯆꯤꯡꯕ ꯏꯇꯥꯎ ꯑꯗꯨꯅ ꯑꯩꯈꯣꯏꯅ ꯄꯥꯝꯗꯕ ꯃꯌꯥꯏ ꯂꯝꯕꯤ ꯑꯗꯨꯗ ꯆꯠꯈ꯭ꯔꯦ꯫ ꯆꯍꯤ ꯁꯨꯔꯛꯄꯗ ꯑꯩꯈꯣꯏ ꯑꯍꯨꯝꯃꯛ ꯂꯝꯕꯤ ꯂꯝꯂꯣꯡ ꯑꯗꯨꯗ ꯎꯅꯁꯤ ꯉꯥꯡꯅꯔꯒ ꯂꯥꯛꯈꯤꯕꯅꯤ, ꯑꯗꯨꯅ प्रजासिंगना ꯑꯩꯕꯨ ꯅꯨꯡꯁꯤꯕꯤꯔꯕꯗꯤ ꯃꯐꯝ ꯑꯁꯤꯗ ꯂꯩꯌꯨ ꯍꯥꯏꯕꯁꯤꯗꯗꯤ ꯍꯥꯏꯕꯤꯒꯅꯨ ꯍꯥꯏꯔꯛꯈꯤ꯫ ꯃꯗꯨꯗ ꯈꯨꯟ ꯑꯗꯨꯒꯤ ꯂꯨꯞꯂꯥꯛꯄ ꯑꯗꯨꯅ ꯍꯥꯏꯔꯛꯈꯤ, ꯏꯕꯨꯡꯉꯣ, ꯅꯍꯥꯛꯅ ꯍꯥꯏꯔꯤꯕꯗꯨ ꯌꯥꯝꯅ ꯆꯨꯝꯃꯤ, ꯐꯖꯩ, ꯑꯗꯨꯕꯨ ꯈꯨꯟ ꯑꯁꯤꯒꯤ प्रजाꯁꯤꯡ ꯑꯁꯤꯕꯨ ꯅꯪꯅ ꯅꯨꯡꯁꯤꯕꯤꯗ꯭ꯔꯕ꯭ꯔꯥ? ꯌꯦꯡꯉꯨ, ꯂꯩꯔꯤꯕ ꯄꯨꯝꯅꯃꯛꯁꯤ ꯍꯦꯛ ꯄꯣꯛꯄꯒ ꯃꯅꯥ ꯅꯥꯝꯃ ꯀꯛꯊꯠꯇꯨꯅ ꯍꯤꯡꯁꯥꯕꯤ ꯑꯗꯨꯅ ꯅꯥꯁꯤꯡ ꯑꯗꯨ ꯆꯥꯊꯣꯛꯈ꯭ꯔꯕꯅꯤ꯫ ꯑꯇꯩ ꯑꯁꯤꯗꯤ ꯃꯅꯥ ꯅꯥꯝꯃ ꯌꯥꯎꯗꯕꯅ ꯅꯪꯅ ꯄꯥꯝꯂꯔꯣꯏ, ꯑꯗꯨꯅ ꯑꯩꯒꯤ ꯏꯆꯥꯅꯨꯄꯤ ꯑꯃꯈꯛ ꯀꯅꯥ ꯈꯪꯍꯟꯗꯅ ꯃꯅꯥ ꯀꯛꯈ꯭ꯔꯕꯒꯤ ꯃꯑꯣꯡꯗ ꯐꯤꯅ ꯌꯦꯠꯁꯤꯟꯗꯨꯅ ꯐꯤ ꯊꯥꯗꯣꯛꯇꯅ ꯉꯁꯤ ꯐꯥꯎꯕ ꯂꯩꯖꯔꯤ꯫ ꯃꯍꯥꯛꯄꯨ ꯏꯆꯥꯅꯤꯄꯥ ꯅꯍꯥꯛꯀꯤ ꯅꯐꯝꯗ ꯄꯤꯖꯔꯕꯅꯤ꯫ ꯅꯍꯥꯛꯅ ꯃꯐꯝ ꯑꯁꯤꯗ ꯅꯤꯡꯊꯧ ꯑꯣꯏꯗꯨꯅ ꯑꯩꯈꯣꯏ ꯄꯨꯝꯅꯃꯛꯄꯨ ꯋꯥꯌꯦꯜ ꯄꯊꯥꯞ ꯇꯝꯕꯤꯗꯨꯅ ꯄꯥꯟꯕꯤꯌꯨ꯫ ꯑꯩꯈꯣꯏ ꯃꯤꯌꯥꯝꯒꯤ ꯑꯋꯥꯕꯁꯤ ꯏꯕꯨꯡꯉꯣꯅ ꯋꯥꯈꯜ ꯇꯧꯕꯤꯌꯨ꯫ ꯈꯨꯟ ꯑꯗꯨꯒꯤ ꯃꯤꯌꯥꯝ ꯄꯨꯝꯅꯃꯛꯅ ꯆꯠꯄ ꯌꯥꯔꯣꯏ ꯍꯥꯏꯅ ꯅꯨꯡꯁꯤꯅ ꯍꯥꯏꯖꯔꯛꯄ ꯑꯗꯨꯗ ꯁꯨꯖꯥꯗꯨ ꯆꯠꯄ ꯉꯝꯗ꯭ꯔꯦ꯫ ꯃꯗꯨꯗ ꯂꯨꯞꯂꯥꯛꯄꯅ ꯃꯆꯥꯅꯨꯄꯤꯕꯨ ꯌꯦꯡꯖꯔꯒ ꯍꯥꯏꯔꯛꯈꯤ, ꯏꯄꯥꯒꯤ ꯃꯣꯝ, ꯅꯍꯥꯛꯄꯨ ꯇꯥꯕ꯭ꯔꯥ? ꯅꯥꯀꯣꯛꯇ ꯌꯦꯠꯂꯤꯕ ꯐꯤ ꯑꯗꯨ ꯂꯧꯊꯣꯛꯂꯣ, ꯑꯗꯨꯒ ꯂꯩ ꯄꯔꯦꯡ ꯐꯖꯕ ꯑꯅꯤꯗꯪ ꯂꯦꯡꯗꯨꯅ ꯄꯨꯔꯛꯎ꯫ ꯏꯄꯥꯅ ꯅꯪꯕꯨ ꯏꯕꯨꯡꯉꯣ ꯑꯁꯤꯗ ꯗꯥꯟ ꯇꯧꯔꯕꯅꯤ ꯍꯥꯏꯔꯛꯈꯤ꯫ ꯃꯄꯥꯒꯤ ꯋꯥꯗꯨ ꯇꯥꯔꯒ ꯃꯆꯥꯅꯨꯄꯤ ꯌꯥꯡꯒꯦꯟꯅꯨ ꯀꯧꯕꯤ ꯑꯗꯨꯅ ꯍꯔꯥꯎꯅ ꯃꯃꯥꯟꯅꯕꯤꯁꯤꯡ ꯑꯗꯨꯒ ꯂꯣꯏꯅꯅ ꯐꯖꯕ ꯀꯨꯗꯣ ꯄꯔꯦꯡ ꯑꯅꯤ ꯊꯨꯅ ꯂꯥꯡꯗꯨꯅ ꯄꯨꯁꯤꯜꯂꯛꯂꯒ ꯃꯄꯥꯒꯤ ꯃꯅꯥꯛꯇ ꯂꯦꯞꯆꯈꯤ꯫ ꯃꯗꯨꯗ ꯂꯨꯞꯂꯥꯛꯄ ꯃꯄꯥꯅ, ꯑꯩꯒꯤ ꯏꯆꯥ ꯃꯗꯣꯝ ꯄꯣꯛꯆꯕꯤ ꯌꯥꯡꯒꯦꯟꯅꯨ ꯑꯁꯤ ꯉꯁꯤ ꯃꯤꯌꯥꯝꯒꯤ ꯃꯃꯥꯡꯗ ꯏꯕꯨꯡꯉꯣ ꯑꯁꯤꯒꯤ ꯃꯐꯝꯗ ꯗꯥꯟ ꯇꯧꯖꯔꯕꯅꯤ꯫ ꯃꯗꯨꯗ ꯌꯥꯡꯒꯦꯟꯅꯨ ꯀꯧꯕꯤ ꯂꯨꯞꯂꯥꯛꯄꯒꯤ ꯃꯆꯥꯅꯨꯄꯤ ꯑꯗꯨꯅ ꯂꯩ ꯄꯔꯦꯡ ꯄꯥꯏꯔꯗꯨꯅ ꯃꯕꯨꯡꯉꯣꯒꯤ ꯃꯐꯝꯗ ꯂꯩ ꯍꯨꯛꯆꯈꯤ꯫ ꯁꯨꯖꯥ ꯑꯗꯨꯅꯁꯨ ꯃꯌꯥꯝ ꯑꯗꯨꯅ ꯃꯥꯕꯨ ꯅꯨꯡꯁꯤꯕꯤꯕ ꯃꯇꯧ ꯑꯗꯨꯗ ꯃꯍꯥꯛ ꯆꯠꯄ ꯉꯝꯗꯗꯨꯅ ꯃꯥꯅꯁꯨ ꯂꯩ ꯄꯔꯦꯡ ꯑꯃ ꯌꯥꯡꯒꯦꯟꯅꯨ ꯀꯧꯕꯤ ꯂꯨꯞꯂꯥꯛꯄꯒꯤ ꯃꯆꯥꯅꯨꯄꯤ ꯑꯗꯨꯗ ꯍꯨꯛꯄꯤꯔꯗꯨꯅ ꯅꯨꯃꯤꯠ ꯑꯗꯨꯗ ꯃꯈꯣꯏ ꯑꯅꯤ ꯂꯨꯍꯣꯡꯈꯤ꯫ ꯃꯁꯤꯗ ꯅꯤꯡꯊꯧ ꯈꯨꯜꯂꯥꯛꯄ ꯑꯣꯏꯔꯤꯕꯗꯨꯅ ꯂꯨꯞꯂꯥꯛꯄꯕꯨ ꯌꯦꯡꯂꯗꯨꯅ ꯍꯥꯏꯔꯛꯈꯤ, ꯂꯨꯞꯂꯥꯛꯄ, ꯏꯕꯨꯡꯉꯣ ꯑꯁꯤꯗ ꯅꯆꯥ ꯏꯕꯦꯝꯃ ꯄꯤꯔꯗꯨꯅ ꯅꯪꯅ ꯃꯈꯣꯏ ꯑꯅꯤꯕꯨ ꯂꯨꯍꯣꯡꯕꯤꯔꯕꯅꯤꯅ ꯃꯈꯣꯏ ꯑꯅꯤꯗꯤ ꯑꯩꯒꯤ ꯌꯨꯝꯗ ꯂꯩꯍꯜꯂꯒꯦ꯫ ꯑꯩꯅꯁꯨ ꯀꯔꯤ ꯄꯤꯅꯤꯡꯉꯥꯏ ꯂꯩꯇꯕꯅꯤꯅ ꯑꯩꯒꯤ ꯂꯩꯖꯕ ꯃꯥꯟꯆꯥꯡ ꯄꯨꯝꯅꯃꯛ ꯏꯕꯨꯡꯉꯣ ꯑꯁꯤꯒꯤ ꯃꯐꯝꯗ ꯄꯤꯊꯣꯛꯆꯔꯕꯅꯤ꯫ ꯑꯩꯒꯤ ꯅꯤꯡꯊꯧ ꯈꯨꯜꯂꯥꯛꯄꯒꯤ ꯃꯐꯝ ꯑꯁꯤꯁꯨ ꯏꯕꯨꯡꯉꯣ ꯑꯁꯤꯒꯤ ꯃꯐꯝꯗ ꯄꯤꯊꯣꯛꯂꯕꯅꯤ꯫ ꯃꯌꯥꯝꯅ ꯀꯔꯤ ꯈꯟꯕꯤꯔꯤꯕꯒꯦ ꯍꯪꯂꯛꯈꯤ꯫ ꯃꯗꯨꯗ ꯃꯤꯌꯥꯝ ꯑꯗꯨꯅ ꯈꯨꯜꯂꯥꯛꯄꯅ ꯈꯟꯕꯤꯔꯤꯕ ꯋꯥꯐꯝ ꯑꯗꯨꯗꯤ ꯌꯥꯝꯅ ꯐꯔꯕ ꯋꯥꯐꯝꯅꯤ, ꯏꯕꯨꯡꯉꯣ ꯑꯁꯤꯅ ꯅꯤꯡꯊꯧ ꯑꯣꯏꯕ ꯃꯇꯤꯛ ꯆꯥꯏ ꯍꯥꯏꯅꯗꯨꯅ ꯃꯤꯌꯥꯝꯗꯨ ꯅꯨꯡꯉꯥꯏꯅꯈꯤ꯫ ꯂꯨꯍꯣꯡꯕ ꯅꯨꯃꯤꯠ ꯑꯗꯨꯗ ꯁꯨꯖꯥꯅ ꯃꯥꯒꯤ ꯅꯨꯄꯤ ꯌꯥꯡꯒꯦꯟꯅꯨꯗ ꯆꯥꯛ ꯏꯟꯁꯥꯡ ꯌꯥꯝꯅ ꯊꯣꯡꯍꯟꯗꯨꯅ ꯁꯟꯖꯅꯥꯍꯁꯤꯡ ꯑꯗꯨꯒ ꯄꯨꯟꯅ ꯆꯥꯛ ꯆꯥꯃꯤꯟꯅꯈꯤ꯫ ꯃꯈꯣꯏ ꯌꯥꯝꯅ ꯅꯨꯡꯉꯥꯏꯅ ꯁꯨꯖꯥꯅ ꯈꯨꯟꯒꯤ ꯅꯤꯡꯊꯧ ꯑꯣꯏꯅ ꯄꯥꯟꯃꯤꯟꯅꯈꯤ꯫ ꯑꯁꯣꯝꯗꯅ ꯀꯣꯟꯖꯦꯡ ꯍꯥꯏꯕ ꯅꯤꯄꯥ ꯑꯗꯨꯅ ꯃꯌꯥꯏ ꯂꯝꯕꯤ ꯍꯥꯏꯕꯁꯤꯗꯤ ꯁꯤꯡꯒꯨꯝ ꯂꯝꯕꯤꯅꯤꯁꯨ ꯍꯥꯏꯅꯩ, ꯑꯗꯨꯕꯨ ꯑꯩꯗꯤ ꯆꯠꯇꯕ ꯌꯥꯗꯗꯨꯅ ꯂꯝꯕꯤ ꯑꯁꯤꯗ ꯂꯥꯛꯂꯤ꯫ ꯐꯔꯦ, ꯂꯥꯏꯅ ꯇꯝꯕꯤꯕ ꯑꯃ ꯂꯩꯔꯝꯂꯒꯅꯤ ꯈꯟꯗꯨꯅ ꯑꯁꯨꯝ ꯂꯥꯛꯄꯗ ꯃꯤ ꯈꯔꯅ ꯂꯩꯔꯦꯟ ꯑꯆꯧꯕ ꯑꯃ ꯐꯥꯔꯗꯨꯅ ꯃꯈꯣꯏ ꯃꯌꯥꯝꯅ ꯃꯗꯨꯕꯨ ꯍꯥꯠꯂꯒ ꯁꯦꯝꯗꯨꯅ ꯆꯥꯅꯕꯒꯤ ꯇꯧꯗꯨꯅ ꯂꯩꯔꯝꯃꯤ꯫ ꯃꯍꯥꯛꯅ ꯆꯪꯁꯤꯟꯗꯨꯅ ꯌꯦꯡꯕꯗ ꯂꯩꯔꯦꯟ ꯑꯆꯧꯕ ꯑꯗꯨꯅ ꯀꯣꯟꯖꯦꯡꯕꯨ ꯃꯨꯟꯅ ꯌꯦꯡꯗꯨꯅ ꯂꯩꯔꯦ꯫
ꯃꯗꯨ ꯎꯕꯗ ꯃꯍꯥꯛ ꯌꯥꯝꯅ ꯅꯨꯡꯉꯥꯏꯔꯝꯗꯦ꯫ ꯃꯍꯥꯛꯅ ꯃꯌꯥꯝ ꯑꯗꯨꯗ ꯍꯥꯏꯖꯔꯛꯈꯤ, ꯃꯁꯤ ꯍꯥꯠꯄꯤꯔꯒꯨꯝꯁꯤ, ꯃꯌꯥꯝꯅ ꯃꯥꯕꯨ ꯐꯥꯕꯒꯤ ꯃꯃꯜ ꯑꯣꯏꯅ ꯑꯩꯍꯥꯛꯅ ꯉꯝꯖꯕ ꯈꯔꯗꯪ ꯄꯤꯖꯔꯒꯦ, ꯃꯥꯕꯨ ꯑꯩꯅ ꯂꯧꯖꯔꯒꯦ ꯍꯥꯏꯔꯛꯈꯤ꯫ ꯃꯥꯒꯤ ꯋꯥꯗꯨ ꯇꯥꯔꯒ ꯃꯌꯥꯝ ꯑꯗꯨꯗꯤ ꯂꯥꯏ ꯑꯗꯨꯕꯨ ꯐꯥꯔꯨꯕꯒꯤ ꯆꯥꯗꯕ ꯌꯥꯗꯗꯨꯅ ꯆꯥꯊꯣꯛꯁꯤ ꯍꯥꯏꯅꯕꯒꯤ ꯋꯥꯅꯤ꯫ ꯂꯥꯏꯔꯦꯟ ꯑꯗꯨꯕꯨ ꯂꯧꯕꯤꯒꯦ, ꯃꯥꯒꯤ ꯃꯊꯧ ꯃꯉꯝ ꯄꯨꯝꯅꯃꯛ ꯃꯥꯅ ꯇꯧꯖꯔꯒꯦ, ꯑꯐ ꯐꯠꯇ ꯄꯨꯝꯅꯃꯛꯁꯨ ꯃꯥꯅ ꯄꯨꯕꯤꯔꯒꯦ ꯍꯥꯏꯕ ꯑꯗꯨꯗ ꯌꯥꯝꯅ ꯍꯔꯥꯎꯅꯔꯦ꯫ ꯃꯈꯣꯏꯅ ꯍꯥꯏꯔꯛꯈꯤ, ꯂꯥꯏ ꯑꯁꯤꯒꯤ ꯑꯐ ꯐꯠꯇ ꯄꯨꯝꯅꯃꯛ ꯅꯍꯥꯛꯅ ꯄꯨꯕꯤꯔꯒꯦ ꯍꯥꯏꯔꯕꯗꯤ ꯑꯩꯈꯣꯏ ꯌꯥꯖꯔꯦ꯫ ꯀꯣꯟꯖꯦꯡꯅ ꯍꯔꯥꯎꯅ ꯂꯥꯏ ꯑꯗꯨ ꯌꯦꯡꯂꯒ ꯍꯥꯏꯔꯛꯈꯤ, ꯍꯧꯖꯤꯛꯇꯤ ꯅꯍꯥꯛꯄꯨ ꯐꯥꯔꯤꯕ ꯃꯤꯁꯤꯡ ꯑꯁꯤꯗ ꯗꯣꯁ ꯑꯃꯠꯇ ꯇꯧꯕ ꯌꯥꯗ꯭ꯔꯦ꯫ ꯃꯈꯣꯏ ꯄꯨꯝꯅꯃꯛꯀꯤ ꯃꯍꯨꯠ ꯁꯤꯟꯗꯨꯅ ꯑꯩꯅ ꯅꯪꯕꯨ ꯃꯈꯣꯏꯗꯒꯤ ꯂꯧꯖꯔꯕꯅꯤ꯫ ꯅꯪꯁꯨ ꯑꯩꯅ ꯍꯥꯏꯖꯔꯤꯕ ꯑꯁꯤꯗ ꯌꯥꯕꯤꯌꯨ꯫ ꯃꯥꯒꯤ ꯋꯥꯗꯨ ꯇꯥꯔꯒ ꯂꯥꯏ ꯑꯗꯨꯅ ꯌꯥꯕꯒꯤ ꯃꯑꯣꯡꯗ ꯃꯉꯛꯇꯨ ꯅꯣꯝꯂꯛꯈꯤ꯫ ꯀꯣꯟꯖꯦꯡꯅ ꯃꯤꯌꯥꯝ ꯑꯗꯨꯗ ꯍꯥꯏꯔꯛꯈꯤ, ꯑꯩꯒꯤꯗꯤ ꯂꯥꯡꯐꯩ ꯆꯠꯄꯅꯤꯅ ꯄꯩꯁꯥꯗꯤ ꯌꯥꯝꯅ ꯌꯥꯎꯖꯔꯛꯇ꯭ꯔꯦ, ꯑꯗꯨꯅ ꯑꯌꯥꯎꯕ ꯈꯔ ꯑꯁꯤ ꯂꯧꯕꯤꯍꯧꯔꯣ ꯍꯥꯏꯗꯨꯅ ꯐꯤꯔꯩꯗꯒꯤ ꯄꯩꯁꯥ ꯈꯔ ꯂꯧꯊꯣꯛꯂꯛꯈꯤ꯫ ꯃꯗꯨꯗ ꯃꯌꯥꯝ ꯑꯗꯨꯅ ꯍꯥꯏꯔꯛꯈꯤ, ꯏꯕꯨꯡꯉꯣ, ꯀꯔꯤꯒꯤ ꯄꯩꯁꯥꯅꯣ? ꯏꯕꯨꯡꯉꯣꯅ ꯃꯥꯒꯤ ꯃꯊꯧ ꯃꯉꯝ ꯄꯨꯝꯅꯃꯛ ꯇꯧꯕꯤꯒꯅꯤ, ꯀꯅꯥ ꯑꯃꯠꯇ ꯁꯣꯛꯍꯜꯂꯣꯏ, ꯇꯥꯖꯕꯗ ꯑꯩꯈꯣꯏꯗꯤ ꯄꯦꯟꯖꯔꯕꯅꯤ ꯍꯥꯏꯗꯨꯅ ꯄꯩꯁꯥ ꯂꯧ ꯌꯥꯗ꯭ꯔꯕꯗ, ꯐꯔꯦ ꯑꯗꯨꯗꯤ ꯃꯍꯥꯛ ꯑꯁꯤꯕꯨ ꯑꯩꯅ ꯄꯨꯖꯈ꯭ꯔꯒꯦ ꯍꯥꯏꯔꯒ ꯂꯥꯏ ꯑꯗꯨꯕꯨ ꯃꯔꯦꯡꯕꯥꯟꯗ ꯄꯨꯗꯨꯅ ꯆꯠꯈꯤ꯫ ꯂꯩꯍꯧꯔꯤꯕꯁꯤꯡ ꯑꯗꯨꯅ ꯍꯥꯏꯅꯩ, ꯀꯗꯥꯏꯗꯒꯤ ꯑꯉꯥꯎꯕ ꯅꯤꯄꯥꯅꯣ, ꯂꯥꯏ ꯑꯁꯤꯕꯨ ꯄꯨꯗꯨꯅ ꯆꯠꯈ꯭ꯔꯦ, ꯑꯩꯈꯣꯏꯗꯤ ꯃꯥꯒꯤ ꯃꯊꯧ ꯃꯉꯝ ꯀꯔꯝ ꯇꯧꯒꯅꯤꯁꯨ ꯈꯪꯗꯦ, ꯑꯐ ꯐꯠꯇ ꯃꯥꯒꯤ ꯁꯔꯨꯛ ꯑꯣꯏꯖꯔꯁꯅꯨ ꯍꯥꯏꯅꯔꯛꯈꯤ꯫ ꯃꯇꯥꯡ ꯑꯁ꯭ꯋꯥꯏꯗ ꯋꯥꯔꯤꯁꯤꯒꯤ 3ꯁꯨꯕ ꯁꯔꯨꯛ ꯂꯣꯏꯁꯤꯟꯖꯔꯦ꯫ 4ꯁꯨꯕ ꯁꯔꯨꯛꯇ ꯃꯌꯥꯝꯒ ꯄꯨꯟꯅ ꯑꯃꯨꯛ ꯊꯦꯡꯅꯃꯤꯟꯅꯔꯁꯤ꯫